Ibungo, bungo nang tabro. Ang tatulaw law hay. Tare ma. Oh, lalo. Kaitoragi ma? Imaugi niya, sana balerak panisi. Leraktrasi yarasibo. Karino niya, sagadabani. Ay, Sarga karino sina? kandurin ni. Taptay lesale. Se. Ma, salo idri. Bungo no isa tora bo. Sak loire, tibirage. Hoi ma, ungju tengi. Kainsang noi ma. Tamo, saksalai de thengani ye. Hore hotian dara kai no ma charo se haiba. Sak loire bani, kuira roi puthorage. Imana sadai kanna wana hona jalaga sadana saladi kamai nuai doini. Khara do su sakrase. Adu dine tamo hek sabi haura. Musina piji muni mase. Sidi bo. Ima, ai pungju thengre. Sak to ai horen hala pha saminar se ima. Ko, nong saur no ima. Ko. Ngai khone, khara dora basu sang hadi phadam ni. Ima, nong saur no ba. Horen hala pun saminar se ba. Hoi, salo. Thenge hairam ni na. Ado ima. Horen pun saminar si ko. Khoi hala pa ngai ramu. Chale ima. Hoi. Ado thabak chatpadane, phajana haisingna chaluko. Hoi ma. Amuk thola roidabani. Moi mamam sagi nungsina base. Montong na wakri awaiba. Chalase minang bo. Tamo, imano sumana sok tau le dine yara roi. Imana kaidoragi. Thabak chalam dai de imana sok maram oiraga thengan base. Ai kya nungaite. Aduda kai kai. Imana nga ta hogatana akhoi gi thabak chatpa nangnaba sa isinga thongbiri do nusidraba. Nungsini? Aina nahange tawriba mayam dudi masinga mata thabiba po na tene ko. Aina kari mo haikragi. Yare tamo, thabak sappadane amari tongnarusi. Ko ino masinu pinu sauri sina. Sijiwa. Yare tamo, gari du phajana thawro. Thingabani. Hoi, mem saheb, ai thaujarage. Nang naga habi lhauda dine, ai lebam chabam khangoi doini.
ꯑꯣ ꯂꯥꯛꯑꯦ ꯂꯥꯛꯑꯦ ꯂꯥꯛꯑꯣ ꯂꯥꯛꯑꯣ 이bunꯉꯣ ꯅꯐꯤꯅ ꯂꯣꯟ ꯍꯣꯡꯇꯣꯛꯔꯣ ꯉꯁꯥꯏꯗꯒꯤ ꯏꯃꯥꯅ ꯆꯥꯛꯆꯥꯁꯦꯅ ꯉꯥꯏꯔꯤꯅꯦ ꯏꯃꯥ ꯑꯣꯐꯤꯁꯇ ꯀꯩꯀꯩꯅꯣ ꯈꯔ ꯆꯠꯁꯜꯂꯛꯄꯒꯤ ꯄꯨꯛꯀꯁꯦ ꯏꯊꯟ ꯊꯟꯒꯠꯂꯦ ꯏꯃꯥ ꯑꯣꯏꯅ ꯆꯠꯊꯣꯛꯄꯤꯔꯣ ꯂꯥꯛꯑꯣ ꯑꯩꯅ ꯍꯥꯏꯕ ꯑꯃꯗꯣ ꯍꯣꯏꯍꯦ ꯌꯥꯔꯦ ꯆꯪꯉꯣ ꯅꯪꯁꯤꯗꯤꯕ 이마 ꯆꯥꯛ ꯂꯣꯏꯗ꯭ꯔꯤꯕꯣ ꯂꯣꯏꯔꯦ ꯀꯩ ꯌꯦꯟꯖꯥꯡꯅꯣ ꯁꯤꯅ ꯀꯣꯟꯅꯅꯤ ꯃꯁꯤ ꯑꯉꯥꯡꯁꯤꯗꯤ ꯃꯁꯤꯗꯤ ꯆꯥꯛ ꯌꯥꯝ ꯂꯥꯝꯃꯦꯕ ꯆꯥꯛ ꯊꯤꯕꯤꯔꯣꯕ ꯏꯃꯥ ꯁꯤ ꯏꯃꯥ 이해 하이 ꯆꯠꯂꯨ ꯅꯐꯤꯅꯔꯣꯟꯗꯣ ꯍꯥꯟꯅ ꯍꯣꯡꯗꯣꯛꯆꯣ ꯆꯠꯂꯨ ꯑꯩꯈꯣꯏ ꯃꯥꯏ ꯍꯧꯅꯕꯤꯁꯨ ꯑꯃ ꯍꯧꯔꯦ ꯆꯥꯛ ꯂꯥꯝꯃ ꯀꯥꯟꯁꯤꯗ ꯉꯁꯥꯏꯅ ꯍꯣꯇꯦꯜꯗꯔ ꯀꯩꯅꯣ ꯆꯥꯖꯔꯝꯕꯁꯨ ꯐꯗꯧꯅꯤ ꯉꯁꯥꯏꯅ ꯀꯣꯛ ꯆꯥꯊꯣꯔꯛꯎ ꯌꯥꯗ꯭ꯔꯣ ꯌꯥꯏꯌꯦ ꯑꯗꯨꯗ ꯏꯃꯥꯗꯣ ꯃꯊꯟꯇ ꯆꯥꯕ ꯅꯨꯡꯉꯥꯏꯔꯣꯏꯅ ꯏꯃꯥꯒ ꯄꯨꯟꯅ ꯆꯥꯃꯤꯟꯅꯒꯦꯅ ꯂꯥꯛꯄ ꯋꯥꯅꯤ ꯅꯠꯇ꯭ꯔꯗꯤ ꯑꯗꯨꯝ ꯆꯥꯕ ꯌꯥꯏ ꯀꯩꯅꯣ ꯃꯃꯥ ꯅꯨꯡꯁꯤꯕ ꯁꯥꯔꯤꯕ ꯍꯧꯖꯤꯛ ꯈꯛ ꯉꯥꯏꯔꯦ ꯅꯨꯡꯁꯤꯕꯤꯔꯤꯕ ꯅꯨꯡꯁꯤꯌꯦ ꯍꯌꯦꯡ ꯅꯨꯄꯤꯒ ꯊꯤꯈ꯭ꯔꯗꯤ ꯃꯃꯥꯒ ꯂꯣꯏꯅ ꯀꯥꯎꯈ꯭ꯔꯗ ꯄꯣꯠꯅꯤꯅꯦ ꯅꯨꯄꯤꯅꯒ ꯌꯥꯄꯣꯠꯇꯦꯗ ꯏꯃꯥ ꯁꯦ ꯑꯩꯗꯤ ꯑꯗꯨꯝꯕ ꯅꯨꯄꯥ ꯅꯠꯇꯦꯕ ꯍꯌꯦꯡ ꯅꯃꯧ ꯅꯨꯄꯤꯗꯣ ꯂꯥꯛꯑꯁꯨꯅꯦ ꯏꯃꯥꯕꯨ ꯈꯨꯠꯇ ꯍꯥꯝꯗꯅ ꯄꯤꯖꯗꯣꯏꯕ ꯌꯥꯔꯕ ꯍꯣꯏꯅꯦ ꯍꯣꯏꯅꯦ ꯍꯌꯦꯡ ꯌꯦꯡꯅꯕ ꯇꯥꯔꯦꯗꯅ ꯌꯦꯡꯅ ꯇꯥꯔꯦꯗꯅ ꯏꯃꯥ ꯆꯠꯂꯨ ꯅꯐꯤꯅꯔꯣꯟ ꯍꯣꯡꯗꯣꯛꯆꯣ ꯆꯠꯂꯨ ꯍꯣꯏ ꯏꯃꯥ ꯆꯥꯛ ꯍꯣꯏ, ꯍꯣꯏ, ꯊꯤꯕꯤꯔꯝꯃꯣꯀꯣ ꯆꯠꯂꯨ ꯈꯨꯠꯁꯤꯗ ꯆꯠꯂꯨ ꯍꯣꯡꯇꯣꯛꯑ ꯍꯣꯏ ꯂꯥꯛꯑꯒꯦ ꯍꯣꯏ ꯍꯣꯏ ꯊꯤꯕꯤꯔꯝꯃꯣꯀꯣ ꯏꯃꯥ 이마, 세, 이탕 녹하게, 세, 싸로세요 이마디, 라오 이마, 밥 먹으면 자. 싸르게 싸로 싸로 땀나 싸우니 붕어 훈바 딸이냐 짬 라면 이마, 루기네, 짜로 이마죠. 싸로 싸로 땀 싸워 이bunꯉꯣ ꯅꯪꯕꯨ ꯊꯕꯛ ꯆꯠꯂꯗꯣꯏꯔꯣ 어, 호이마. ꯑꯗꯣ ꯏꯃꯧꯗꯤ ꯆꯠꯂꯔꯣꯏꯗ꯭ꯔꯣ
ꯏꯃꯥ ꯃꯥꯗꯤ ꯉꯁꯤ ꯆꯠꯂꯔꯣꯏ ꯃꯁꯥ ꯅꯨꯡꯉꯥꯏꯇꯦꯅꯦ ꯐꯧꯔꯤ ꯏ ꯀꯌꯥ ꯀꯟꯅ ꯉꯝꯗꯕꯅꯣꯅꯦ? ꯏꯃꯥ ꯄꯥꯈꯠꯀꯅꯨꯗ ꯌꯥꯝ ꯀꯟꯅ ꯉꯝꯗꯕꯁꯨ ꯅꯠꯇꯦ ꯆꯨꯝꯅ ꯁꯨꯝ ꯐꯦꯚꯔ ꯈꯔ ꯇꯧꯕꯩ ꯋꯥꯅꯤ 이bungo 너희는네 이마다수 까림다 하이데도 윰시다 레이리세 이마이사 거의 어흠다니 세가 마이가 카라 따나라디 파담네 ꯊꯕꯛ ꯃꯌꯥꯝꯁꯤꯅ ꯍꯦꯛꯇ ꯌꯥꯗꯗꯣꯏꯅꯤ ꯏꯃꯥ ꯑꯗꯣ ꯏꯃꯥ ꯑꯩꯁꯨ ꯆꯠꯂꯨꯈꯤꯒꯦ ꯄꯨꯡꯁꯦ ꯊꯦꯡꯈ꯭ꯔꯦ 아도 난 짝띠 그라마인 떡도이노 ꯆꯥꯛꯇꯣ ꯑꯩ ꯀꯣꯟ ꯆꯥꯔꯒꯦ ꯏꯃꯥ ꯍꯣꯇꯦꯜꯗ ꯀꯩꯅꯣ ꯆꯥꯔꯣꯒꯦ ꯆꯠꯂꯦ ꯑꯩꯈꯣꯏ ꯃꯥꯏ ꯊꯦꯡꯉꯦ 헤이 나사 나다나바 떡고 학장 파브나 란니 학장구 파트라바디 나 코이나 떡게 칼리바 타박도 하리수 떡봉아 모이도리바니 캉드레다 아코이수 타박 떡래 이바니 아두부 너이기 수마이나디 떡디부 ꯍꯣꯏ ꯏꯃꯥ ꯃꯇꯝꯅꯅꯦ ꯑꯩ ꯆꯠꯂꯦ chicken biryani plate ama aduga chicken tandoori dum hapiro aduna dum yarani ye hoy adudi thamme ko 이베마 낭나 학장 ngam디 두부 kayam ngamdabano aino jo dor dog gidu bo imana ko tawra jalo ima yang kan ngam da bana te da ima 호이니 농 파독수 윰다 khara pothawne noigi thabak sidi 노마이징 파바 헥 leptedo hoy ima fare fare adudi ngahak pothajaro ko ima sak loiraga hairage ko ima isaga ngam da bane cha ka chaning dre dai ima dum cha thok piru ro 마시기 한누비세 핵 레이리 카이디네 아이세 사바 타빠가세 인잉 땀나 사바 팡오이다 보니 블라람지 레이리세 ꯀꯔꯤ ꯋꯥꯅꯣ ꯅꯪꯅ ꯍꯥꯏꯅꯤꯗꯣ ꯍꯥꯏꯔꯣꯗꯅ 이마세 ꯑꯍꯜꯒ ꯑꯣꯏꯁꯜꯂꯛꯄꯅꯦ ꯑꯩꯈꯣꯏꯅ ꯌꯨꯝꯗ ꯂꯩꯔꯒ ꯌꯦꯡꯁꯟꯕꯤꯕꯁꯨ ꯉꯝꯗꯦ ꯑꯗꯨꯒꯤ ꯁꯨꯝ ꯅꯨꯡꯁꯥ ꯊꯤꯔꯤꯕ ꯍꯣꯏꯅꯦ ꯑꯩꯈꯣꯏꯁꯨ ꯊꯕꯛꯅꯦꯅ ꯇꯧꯔꯤꯁꯦ ꯁꯟꯗꯦ ꯐꯥꯎꯕ ꯄꯣꯊꯥꯕ ꯁꯪꯗꯦ ꯑꯍꯟ ꯑꯣꯏꯁꯜꯂꯛꯄ ꯍꯥꯏꯕꯁꯤꯗꯤ ꯃꯥꯕꯨ ꯁꯦꯟꯅꯕꯤꯕ ꯌꯦꯡꯁꯟꯕꯤꯕ ꯑꯃꯗꯤ ꯃꯊꯧ ꯇꯥꯔꯕꯅꯤ ꯍꯥꯏꯕ ꯑꯗꯨꯗꯤ ꯅꯪ ꯊꯕꯛꯇꯤ ꯀꯃꯥꯏ ꯇꯧꯕ ꯑꯗꯨꯅꯦ ꯑꯩꯅ ꯌꯦꯡꯁꯟꯒꯦ ꯍꯥꯏꯔꯁꯨ ꯑꯩꯅ ꯊꯕꯛ ꯆꯠꯄꯅꯤꯅ ꯑꯗꯨꯁꯨ ꯉꯝꯗꯦ ꯑꯗꯨꯗꯤ ꯌꯨꯝꯁꯤꯗ ꯊꯕꯛ ꯏꯪꯈꯥꯡ ꯇꯧꯅꯕ ꯏꯃꯥꯕꯨꯁꯨ ꯌꯦꯡꯁꯤꯟꯕꯤꯅꯕ ꯅꯨꯄꯤ ꯃꯆꯥ ꯑꯃ ꯊꯝꯃꯁꯤꯔꯣ ꯑꯁ ꯅꯨꯄꯤ ꯃꯆꯥꯗꯨꯅ ꯀꯔꯤꯕꯨ ꯌꯦꯡꯁꯟꯕꯤꯗꯣꯏꯅꯣ ꯑꯗꯨꯒꯤ ꯃꯊꯛꯇ ꯃꯤꯒꯤ ꯂꯩꯁꯥꯕꯤ ꯃꯆꯥꯗꯣ ꯌꯨꯝꯁꯤꯗ ꯊꯝꯃꯒ ꯋꯥ ꯑꯃ ꯆꯥꯎꯅꯅꯕꯅꯤ ꯑꯗꯨꯗꯤ ꯀꯃꯥꯏ ꯇꯧꯁꯤꯒꯦ ꯍꯥꯏꯔꯣꯅꯦ ꯇꯥꯃꯣ ꯑꯩꯅ ꯁꯨꯝ ꯈꯜꯂꯛꯄꯗꯅꯦ ꯏꯃꯥꯁꯦ ꯃꯇꯝ ꯈꯔꯗꯤ ꯑꯣꯜꯑꯦꯖ ꯍꯣꯝꯗ ꯂꯩꯍꯟꯈꯁꯤꯔꯥ ꯍꯥꯏꯕ ꯑꯣꯜꯑꯦꯖ ꯍꯣꯝꯗ ꯑꯗꯨ ꯑꯣꯏꯔꯗꯤ ꯏꯃꯥꯒꯤ ꯑꯋꯥꯠ ꯑꯄꯥ ꯑꯥꯗꯒꯤ ꯂꯣꯏ ꯌꯦꯡꯁꯟꯕꯤꯈ꯭ꯔꯅꯤ 이마기 마빵수 레저러디 이마수 누가이나 레저레드나 올레스 홈데 헥 탐바두디 이마나수 야로이 아이나수 탐닝데다 타모 아두가 아이나 하이리세 이마부 눅시버기 하이버니 하이바 아이코이나 타박 로이나 서토커간다 싸우러버 윰시다 이마기 아나바 마헥 하우리에나 칼로 이마부 가나나 잉션비두노 원래 솜다디 아육수 뭉틴수
ꯂꯣꯏꯅ ꯃꯤꯅ ꯁꯦꯟꯅꯔ ꯂꯩꯗꯣꯏꯅꯦ ꯑꯗꯣ ꯑꯩꯅ ꯍꯥꯏꯔꯤꯁꯦ ꯏꯃꯥꯕꯨ ꯃꯇꯝ ꯁꯥꯡꯅ ꯂꯩꯍꯟꯅꯤꯡꯕꯒꯤ ꯍꯥꯏꯕꯅꯤꯀꯣ ꯑꯗꯨꯕꯨꯗꯤ ꯆꯨꯝꯕ ꯑꯗꯨꯗ ꯑꯗꯣ ꯀꯩꯒꯨꯝꯕ ꯏꯃꯥꯅ ꯂꯩꯕ ꯅꯨꯡꯉꯥꯏꯇ꯭ꯔꯦ ꯍꯥꯏꯔꯁꯨ ꯑꯃꯨꯛ ꯂꯧꯔꯒ ꯂꯣꯏꯔꯦ ꯍꯥꯏꯕ ꯑꯩꯁꯨ ꯊꯥ 2-3 ꯂꯩꯔꯗꯤ ꯊꯕꯛꯁꯨ ꯈꯔ ꯀꯣꯝꯃꯅꯤ ꯑꯗꯨ ꯃꯇꯝꯗꯨꯗꯗꯤ ꯑꯩꯅ ꯑꯃꯨꯛ ꯌꯦꯡꯁꯟꯕꯤꯔꯁꯨ ꯌꯥꯏꯗꯅ ꯀꯣ ꯈꯟꯅꯁꯤ 이마한테서 우리 사귀지. 따모, 이마다 하이그러버. 하이드리다. 그렇 답나 하이시란 떠보니. 어제때 하이전마다 농아이다 떠보니. 아이나 하이리세 파트나바 하이바 따라바고. 아두이나 띠미 능보. 이마다 헥다 그마이 하이르두이노 두보. 아이 농아이다 떠보네봐. 아무 하우래. 아이나 하이리세 이마부 눅시버기네. 이마도 농안에 레이스노나 하이버기 와네. 하이버 떨러가나 또 에드나. 어두디. 라, 하이러시. 이붕어, 까리 하이는 걸 레이라기. 이마, 아코이시 이마가 와림도 좀 따나시라나. 까리 와노네 하요. 이마수 할로실래. 아코이시 타복 차톡보니나 이마부 파자니 행신비비 숭감드레. 아두기디 그이수 까이디에다. 나코이기 타박다 뿡닝 짱나 떠오리버도 아두수 파리버니. 아두부 타박 떠오리버니 하이두나 만ung 마tam 짜다나 떠오버두디 파티네. 학장기수 खरा 칸가다버니 붕어. 아두가 윰시다 까나나 까리 떠오리 하이버수 하라수 칸바 마타우타이. 나코이나 타박 짜토크라칸다 싸우러버 윰시다 레이리버세 이마 이탄따니 아두수 나코이 खरा 칸한닝이. अदुने अनिता इबानीनसु खनरमिसेमा अखोइना थबक चथोकराकान्दा चावरबो युमसिदा इमा मथन्दा लेहोबदो कोइसु नुवाइते अदुदा थबकसिना चिमन्दना अखोइ 지금 할거도 많아 하이디바. 하이비니. 아두 이사나 하이닝기버 와도 까리노 하유다나. 이마 와리셰 이마수 아한거 오이살락바가 아이코이수 윰다 레이라가 이마기 세바 tawgadabdo adusu ngamdre aduge ima tamoga iga khanaramisina ima se matam kharadi ima se ole somda lahel sirana khanaramiba adu oiradi imagi sebasu makoina phajana tawbirani. 이붕어 타닌 하이리버 와시부. 이마 अदुना फगद्राना कोइनसु इमागी सेवा फजन तौब ngamdabsida इमा लेब तल्लसु युमदा लेगेसु दुम लेयुदा इमाना युमदा नथंदा लेहोबदुदा इखोइना थबक चथोखरागा अनाय का यावरादीना सुनु साथी बै वानी देमा 이사싱나 나마 아이다막다 눅사 티비리버고
ꯏꯃꯥꯒꯤꯗꯤ ꯏꯆꯥꯁꯤꯡꯅ ꯁꯤꯅ ꯐꯔꯦ ꯍꯥꯏꯕꯗꯣ ꯏꯃꯥ ꯑꯗꯨꯝ ꯌꯥꯏ. ꯏꯃꯥ ꯌꯥꯏꯀꯣ. 여울이 마 고마시라. 마 장하시라. 이마기 타닌 이마 레이ಹꯧ라게. ꯅꯪ 이마기ꯗꯃꯛ ꯀꯔꯤꯝꯇ ꯅꯨꯡꯁꯥ ꯊꯤꯒꯅꯨꯀꯣ. 이마기ꯗꯤ ꯃꯐꯝ ꯑꯁꯤꯗꯅ ꯍꯦꯟꯅ ꯅꯨꯡꯉꯥꯏꯕ ꯑꯣꯏꯔꯅꯤ. 이자ꯗꯤ ꯅꯥꯗꯅꯕ ꯍꯣꯠꯅꯧꯀꯣ. ꯅꯨꯡꯉꯥꯏꯅ ꯂꯩꯌꯨ. 이비에마 ꯅꯨꯡꯉꯥꯏꯅ ꯂꯩꯔꯝꯃꯨꯀꯣ. 야니 마 ꯑꯩ ꯄꯨꯔꯛꯀꯦ. 이마 짤로 이들보. Saga lamba mangla tayo nare ngashidi hangli wahang ama liri humliba malangna Kaplibani thamoy masu hokra bawari puningshina Kaplibani thamoy masu hokra bawari puningshina 이마기 뭐 이자디 싸움을 하라니까. 나마 아이야우들어서 행망하마니 가능우리고 kamani imanangi nungshi
ꯅꯃꯥ ꯌꯥꯎꯗ꯭ꯔꯕꯁꯨ ꯏꯁꯥꯗꯤ ꯅꯨꯡꯉꯥꯏ ꯌꯥꯏꯐꯅ ꯍꯤꯡꯕ ꯉꯝꯕ Kamani imanangi nungshimino mamigum leplamba hanna yengbada ngasidi mami samkhare na chaigi kanbada nungaiba fundrabi ima nungaiba fundrabi ima ꯇꯥꯃꯣ ꯀꯩꯗꯧꯔꯒ ꯆꯥꯗꯨꯗ ꯈꯪꯗ꯭ꯔꯦꯗ ꯆꯥꯛ ꯏꯟꯁꯥꯡꯁꯤꯁꯨ ꯆꯥꯅꯤꯡꯕ ꯀꯩ ꯐꯥꯎꯗ꯭ꯔꯦ ꯇꯥꯃꯣꯅ ꯌꯥꯝ ꯍꯦꯟꯅ ꯈꯟꯖꯟꯕꯒꯤꯅꯦ ꯈꯔꯁꯨ ꯋꯥꯊꯣꯛꯄ ꯇꯝꯃꯣ ꯍꯥꯏꯕ ꯑꯅꯤꯇꯥ ꯑꯩꯈꯣꯏꯅ ꯇꯧꯔꯤꯕꯁꯤꯕꯨ ꯆꯨꯝꯂꯤꯕ꯭ꯔꯥ ꯏꯃꯥ ꯂꯩꯇꯕꯗ ꯌꯨꯝꯁꯦ ꯏꯍꯥꯡ ꯍꯥꯡꯕꯗꯧꯅ ꯇꯧꯋꯦ ꯏꯃꯥ ꯑꯗꯨꯕꯨ ꯃꯇꯧ ꯀꯔꯝꯅ ꯂꯩꯔꯝꯒꯅꯤ ꯑꯩꯈꯣꯏꯁꯨ ꯏꯃꯥꯕꯨ ꯅꯨꯡꯁꯤꯕꯒꯤ ꯏꯃꯥꯕꯨ ꯅꯨꯡꯉꯥꯏꯅ ꯂꯩꯍꯟꯅꯤꯡꯕꯒꯤ ꯇꯧꯈꯤꯕꯅꯤ ꯑꯗꯨꯕꯨ ꯃꯁꯤ ꯄꯨꯝꯅꯃꯛꯁꯤꯔꯥ ꯑꯩꯈꯣꯏꯅ ꯄꯥꯝꯂꯤꯕꯁꯦ ꯑꯗꯨꯒ ꯃꯁꯤꯕꯨ ꯏꯃꯥꯅ ꯄꯥꯝꯂꯝꯒꯗ꯭ꯔꯥ ꯀꯩꯅꯣꯝꯇ ꯍꯪꯒꯦꯕ ꯌꯨꯝꯁꯤꯕꯨ ꯀꯅꯥ ꯀꯅꯥ ꯂꯩꯒꯦ ꯀꯅꯥ ꯍꯪꯕꯅꯣ ꯑꯩꯁꯦ ꯑꯣꯜ ꯑꯦꯖ ꯍꯣꯝꯗꯒꯤ ꯂꯥꯛꯆꯕꯅꯦ ꯁꯣꯝ ꯊꯥꯅꯤꯠ ꯑꯣꯏꯕꯤꯔꯕ꯭ꯔꯥ ꯑꯧ ꯃꯥꯅꯦ ꯑꯩ ꯏꯁꯥꯃꯛꯅꯤ ꯀꯩ ꯂꯩꯔꯒꯦ ꯁꯣꯝꯒꯤ ꯏꯃꯥꯗꯣ ꯌꯥꯝ ꯀꯟꯅ ꯉꯝꯗꯗꯅ ꯂꯩꯔꯕ ꯑꯗꯨꯗ ꯄꯥꯎꯁꯤꯃꯇꯪ ꯍꯥꯏꯖꯒꯦ ꯍꯥꯏꯗꯨꯅ ꯂꯥꯛꯆꯕꯅꯦ ꯍꯥ ꯀꯔꯝ ꯀꯥꯟꯗꯒꯤ ꯃꯇꯧ ꯀꯔꯝꯅ ꯏꯃꯥꯗꯣ ꯑꯣꯜ ꯑꯦꯖ ꯍꯣꯝꯗ ꯂꯥꯛꯄꯗꯒꯤ ꯉꯁꯤ ꯐꯥꯎꯕꯗ ꯆꯥꯎ ꯊꯛꯑꯣ ꯍꯥꯏꯕꯁꯨ ꯌꯥꯗꯦ ꯃꯤꯑꯣꯏ ꯑꯃꯠꯇꯒꯁꯨ ꯋꯥꯔꯤ ꯁꯥꯟꯅꯗꯦ ꯃꯊꯟꯇ ꯀꯥꯆꯤꯟ ꯑꯃꯗ ꯐꯝꯗꯨꯅ ꯑꯗꯨꯝ ꯂꯩ ꯑꯗꯨꯕꯨ ꯏꯈꯪ ꯈꯪꯍꯧꯗꯅ ꯉꯔꯥꯡ ꯅꯨꯃꯤꯗꯥꯡꯗꯒꯤ ꯑꯅꯥꯕ ꯍꯦꯟꯖꯤꯜꯂꯛꯄꯅꯦ ꯍꯧꯖꯤꯛꯇꯤ ꯃꯆꯤꯟꯗ ꯊꯥꯅꯤꯟꯈꯛ ꯁꯣꯟꯗꯨꯅ ꯂꯩꯍꯧꯔꯦ ꯍꯥ ꯏꯃꯥꯕ ꯃꯃꯥ ꯅꯨꯡꯁꯤꯕ ꯁꯥꯔꯤꯕ ꯍꯧꯖꯤꯛꯈꯛ ꯉꯥꯏꯔꯦ ꯅꯨꯡꯁꯤꯕꯤꯔꯤꯕ ꯅꯨꯡꯁꯤꯌꯦ ꯍꯌꯦꯡ ꯅꯨꯄꯤꯒ ꯊꯤꯈ꯭ꯔꯗꯤ ꯃꯃꯥꯒ ꯂꯣꯏꯅ ꯀꯥꯎꯈ꯭ꯔꯗ ꯄꯣꯠꯅꯤꯅꯦ ꯅꯨꯄꯤꯅꯒ ꯌꯥꯄꯣꯠꯇꯦꯗ ꯏꯃꯥ ꯁꯦ ꯑꯩꯗꯤ ꯑꯗꯨꯝꯕ ꯅꯨꯄꯥ ꯅꯠꯇꯦꯕ ꯍꯌꯦꯡ ꯅꯃꯧ ꯅꯨꯄꯤꯗꯣ ꯂꯥꯛꯑꯁꯨꯅꯦ ꯏꯃꯥꯕꯨ ꯈꯨꯠꯇ ꯍꯥꯝꯗꯅ ꯄꯤꯖꯗꯣꯏꯕ ꯌꯥꯔꯕ
이마, 나잘라요, 이마. 이마 그대로게. 아, 나잘라요, 이마. 이마, 아이암란 크리마. 이마부 모범시다 탐람로이다보니 이마. 방라보이나. 이마기 미둥시시 우방함루드레 이마. 세, 호글로 세마. 이마 불러불라 아반. 호글로. 세마, 호글로 세. 호글로. 세마, 호글로 보세. 나짜네 마 불러불라 아반에. 세, 로. 호글로 이마, 로. 좀 쩔었어. 이마이 붕어 낭라 이브라 세, ng시디 나짜네 마 불러불라 아반에. 로, 좀 쩔었어 로 이마. 로 세마 쩔었어. 쩔었어 로 이마. 이마이 붕어 이마캉 이자나 노마디 조이드나 이마기 낙드 라카니 아이바 마, 이자나 낙드네 마마 아이는 아이지 마. 나짜래. 로, 좀 쩔었어 로 이마. 세, 로 오바. 아두 이마가 시디 염나 와래 이마부 학당 보타요 마. ꯑꯗꯨꯝꯅ ꯍꯥꯏꯔꯤ ꯀꯩꯒꯤꯅꯣ ꯏꯃꯥ ꯐꯪꯂꯕ ꯅꯆꯥ ꯑꯩꯕꯨ ꯋꯥꯔꯧꯔꯕꯣ ꯏꯃꯥ ꯉꯁꯤ ꯐꯥꯎꯕꯗ ꯏꯃꯥꯅ ꯅꯆꯥ ꯑꯩꯒꯤꯗꯃꯛ ꯀꯔꯤꯗ ꯁꯣꯏꯈꯤꯒꯗꯒꯦ ꯍꯥꯏꯅ ꯌꯦꯡꯁꯤꯟꯕꯤꯕꯗꯣ ꯑꯗꯨꯕꯨ ꯅꯆꯥ ꯑꯩꯅ ꯆꯥꯎꯕ ꯁꯔꯦ ꯐꯥꯔꯦ ꯏꯊꯟꯇ ꯍꯤꯡꯕ ꯉꯝꯂꯅꯤ ꯈꯜꯂꯨꯕ ꯑꯩꯒꯤ ꯄꯪꯂꯕ ꯋꯥꯈꯜꯁꯦ ꯃꯁꯤ ꯂꯥꯜꯂꯝꯂꯦꯅꯦ ꯏꯃꯥ नचागी गाक्पीफम थोक्ट्रबई रासे अमुक्ता गाक्पियो इमा ngasi디 isa chaure imo pangle adu ngasisu mama ayimittedi ikta pigliba angang nawagu mi 마 malen sida mama oibina masabu karida suwakigadagi kanada lalugadagi haina yingsinbiba amadi adubu masabu yusina nungaina harauna laibaduni mama oibina pama 이마 너짜 란크레 너짜부 गाक्पियो 이마 ngasiदगी इमाना पामदबा थबा यमदा तौररोय इमा लाओबसे होगलो इमा ngasi디 ima yamna ware aigi haroiba matam haibadu yoksilakla male इमा नंग अदुमाइना हाइगनो कइनो इमा नंग अदुमाइ हाइदुबो डॉक्टर अफबम द लायेंगा इमा किसु तौरोये छे इमा लाओ फंगलबन चाइबु इमा न हुतोकपिरम लग चटखिनो इमा होगलो से इमा होगलो abang basidi imana matam punamakta isabu tadukduna kaksaloi isagi nakta adum liyangdana ligan si wagan isan nungaina laibaduna mamaina pamliba isadi nungaina इमा इमा इमासे इमासे ताब्रो इमा इमा ताब्रो इमा इमा से इमा होगलो यमलान क्रे
ꯌꯥꯝ ꯂꯥꯟꯈ꯭ꯔꯦ ꯏꯃꯥ ꯌꯥꯝ ꯂꯥꯟꯈ꯭ꯔꯦ ꯑꯩꯕꯨ ꯑꯝꯇ ꯉꯥꯛꯄꯤꯔꯝꯃꯣ ꯏꯃꯥ ꯁꯦ ꯍꯧꯒꯠꯂꯣꯁꯦ ꯏꯃꯥ ꯌꯨꯝꯗ ꯆꯠꯂꯁꯦ ꯏꯃꯥ ꯌꯨꯝꯗ ꯆꯠꯂꯁꯦ 이마 용철레세 나 자기 포토히가 깜짝 보이래고 이마 Jalan ke imam, jalan ke.